ꯃꯥꯏꯔꯦꯟ꯫ ꯌꯥꯝ ꯀꯩꯁꯨꯝ ꯍꯥꯏꯗꯤ ꯑꯅꯧꯕ ꯂꯩꯇꯦꯕꯀꯣ꯫ ꯑꯩ ꯑꯗꯨꯝ ꯄꯨꯝꯅꯃꯛ ꯂꯣꯏꯅ ꯁꯪꯒꯥꯏꯗꯅ ꯇꯧꯔꯤꯁꯦ ꯌꯦꯡꯉꯨ꯫ ꯁꯅꯥ ꯇꯧꯅꯨ ꯍꯥꯏꯕ꯫ ꯁꯤ ꯀꯅꯥ ꯂꯥꯛꯇꯣꯏꯅꯣ ꯁꯣꯝꯗꯒꯤ ꯃꯃꯥꯏ ꯇꯥꯏꯁꯦ ꯁꯅꯥ? ꯀꯩꯅꯣ ꯃꯃꯥꯏ ꯇꯥꯏꯁꯦ ꯀꯅꯥ ꯂꯥꯛꯇꯣꯏꯅꯣ? ꯃꯌꯥꯝ, ꯑꯩꯈꯣꯏ ꯆꯟꯗꯣꯟ ꯊꯤꯜꯂꯦ꯫ ꯂꯨꯂꯨꯁꯨ ꯊꯤꯜꯂꯦ ꯇꯨ꯫ ꯌꯦꯡꯍꯜꯂꯨꯅꯦ, ꯃꯈꯨꯠ ꯂꯧꯊꯣꯛ꯫ ꯍꯥꯏꯔꯣ, ꯃꯌꯥꯝ ꯍꯥꯏꯔꯣ꯫ ꯃꯌꯥꯝ, ꯆꯆꯥꯁꯨ ꯊꯤꯜꯂꯦ꯫ ꯐꯖꯩꯀꯣ? ꯐꯖꯕ꯭ꯔꯥ? ꯐꯖꯕ꯭ꯔꯥ ꯍꯥꯏꯒ? ꯃꯆꯤꯟꯅ ꯍꯥꯏꯌꯨ꯫ ꯐꯖꯩ꯫ ꯃꯌꯥꯝ, ꯑꯩꯈꯣꯏ ꯆꯟꯗꯣꯟ ꯊꯤꯜꯂꯦ꯫ ꯑꯩꯈꯣꯏ ꯆꯥ ꯊꯛꯅ ꯂꯣꯏꯔꯦ ꯍꯧꯖꯤꯛ꯫ ꯆꯥ ꯊꯛꯅ ꯂꯣꯏꯔꯦ꯫ ꯑꯗꯨꯒꯩꯗꯤ ꯆꯟꯗꯣꯟ ꯊꯤꯟꯖꯜꯂꯦ꯫ ꯍꯧꯖꯤꯛ ꯀꯩꯗꯧꯅꯤ? ꯍꯧꯖꯤꯛ ꯃꯣꯕꯥꯏꯜ ꯌꯦꯡꯉꯅꯤ, ꯅꯠꯇ꯭ꯔꯥ? ꯑꯗꯨꯒꯩꯗꯤ ꯑꯃꯨꯛ 12ꯒꯤ ꯆꯥꯛ ꯑꯃꯨꯛ ꯊꯣꯡꯒꯅꯤ, ꯑꯗꯨꯒꯩ ꯆꯥꯅꯤꯀꯣ꯫ ꯑꯗꯣ ꯃꯌꯥꯝ ꯃꯊꯪ ꯃꯊꯪ ꯌꯦꯡꯃꯤꯟꯅꯁꯤ ꯍꯥꯏꯌꯨ꯫ Hello guys, welcome back to our channel. ꯃꯌꯥꯝ ꯄꯨꯝꯅꯃꯛ ꯒꯨꯗ ꯃꯣꯔꯅꯤꯡ꯫ ꯑꯗꯣ ꯃꯌꯥꯝ, ꯉꯁꯤꯒꯤ ꯕ꯭ꯂꯣꯒꯁꯤꯗꯤꯀꯣ ꯑꯗꯨꯛ ꯌꯥꯝ ꯀꯩꯁꯨꯝ ꯍꯥꯏꯗꯤ ꯑꯅꯧꯕ ꯂꯩꯇꯦꯕꯀꯣ꯫ ꯑꯩ ꯑꯗꯨꯝ ꯉꯁꯤ ꯀꯔꯤ ꯀꯔꯤ ꯇꯧꯒꯦꯗꯣ ꯃꯌꯥꯝꯗ ꯁꯨꯝ ꯁꯤꯌꯔ ꯇꯧꯖꯔꯛꯇꯣꯏꯅꯦꯕ꯫ ꯑꯗꯣ ꯑꯩ ꯍꯧꯖꯤꯛꯁꯦꯀꯣ ꯂꯥꯏ ꯈꯣꯏꯔꯝꯕ ꯀꯩꯀꯩ ꯂꯣꯏꯅ ꯂꯣꯏꯔꯦꯕꯀꯣ, ꯆꯥꯁꯨ ꯑꯗꯨꯝ ꯊꯛꯑꯦ꯫ ꯑꯗꯨꯒꯤ ꯃꯇꯨꯡꯗꯒꯤꯅꯦꯕꯀꯣ ꯑꯩꯅ ꯚꯤꯗꯤꯑꯣ ꯁꯦꯝꯃꯤꯁꯦ꯫ ꯑꯗꯨꯒꯤ ꯃꯃꯥꯡꯗꯁꯨ ꯁꯦꯝꯃꯦꯕ, ꯑꯗꯨꯗꯣ ꯍꯥꯞꯄꯗꯣ ꯇꯜꯂꯦ, ꯑꯗꯨꯒꯤ ꯍꯥꯞꯇ꯭ꯔꯦ꯫ ꯑꯗꯣ ꯃꯌꯥꯝ, ꯀꯔꯤ ꯀꯔꯤ ꯍꯥꯏꯗꯤ ꯑꯩꯅ ꯁꯤꯒꯤ ꯃꯇꯝꯗꯒꯤꯅ ꯃꯅꯨꯡ ꯍꯥꯏꯗꯤ ꯄꯨꯡ ꯀꯩ ꯍꯥꯏꯅꯤ, 12 ꯆꯥꯛ ꯆꯥꯗ꯭ꯔꯤꯉꯩ ꯃꯃꯥꯡꯁꯤꯒ ꯀꯔꯤ ꯀꯔꯤ ꯇꯧꯒꯦꯗꯣ ꯑꯗꯨꯝ ꯁꯤꯌꯔ ꯇꯧꯖꯔꯛꯀꯦꯕꯀꯣ꯫ ꯍꯥꯏꯗꯤ ꯑꯩꯈꯣꯏꯁꯦ ꯑꯗꯨꯛ ꯌꯥꯝ ꯀꯩ ꯍꯥꯏ, ꯃꯄꯥꯟꯁꯨ ꯑꯗꯨ ꯌꯥꯝ ꯊꯣꯛ ꯈꯣꯠꯅ ꯇꯧꯗ꯭ꯔꯃꯤꯅꯀꯣ, ꯕ꯭ꯂꯣꯒꯁꯦ ꯑꯅꯧꯕ ꯍꯥꯏꯗꯤ ꯀꯃꯥꯏ ꯍꯥꯏꯅꯤ, ꯁꯨꯝ ꯑꯅꯧ ꯑꯅꯧꯕ ꯃꯌꯥꯝ ꯑꯗꯨꯝꯕꯗꯣ ꯍꯥꯞꯆꯕ ꯉꯝꯗ꯭ꯔꯦꯕꯀꯣ꯫ ꯁꯨꯝ ꯏꯃꯨꯡ ꯃꯅꯨꯡꯗ ꯇꯧꯕ ꯂꯩꯗꯅ, ꯃꯧ ꯑꯃꯅ ꯇꯧꯕ, ꯑꯗꯩꯗꯤ ꯑꯩꯈꯣꯏ ꯐꯦꯃꯤꯂꯤꯁꯤꯡꯒ ꯁꯨꯝ ꯂꯩꯃꯤꯟꯅꯕ ꯑꯗꯨꯗꯣ ꯑꯗꯨꯃꯥꯏꯅ ꯑꯗꯨꯝ ꯂꯩꯕꯅꯤꯅꯀꯣ, ꯀꯩꯁꯨꯝ ꯂꯩꯇꯦ꯫ ꯑꯗꯨꯗꯨꯅ ꯃꯌꯥꯝ ꯅꯨꯡꯉꯥꯏꯇ꯭ꯔꯒꯁꯨ ꯅꯨꯡꯉꯥꯏ ꯍꯥꯏꯔꯒ ꯌꯦꯡꯉꯣ꯫ ꯑꯗꯨꯒꯤꯁꯨ ꯃꯇꯝ ꯂꯥꯛꯈꯤꯅꯦꯕꯀꯣ, ꯀꯣꯏꯕ ꯈꯣꯠꯄ ꯆꯠꯂꯒ ꯚꯤꯗꯤꯑꯣ ꯅꯝꯕꯒꯤꯁꯨ ꯃꯇꯝ ꯂꯥꯛꯈꯤꯅꯤ, ꯑꯗꯨꯁꯨ ꯑꯗꯨꯝ ꯁꯤꯌꯔ ꯇꯧꯖꯔꯛꯀꯦ꯫ ꯑꯗꯣ ꯃꯌꯥꯝ ꯑꯗꯨꯝ ꯌꯦꯡꯉꯁꯤꯀꯣ꯫ ꯑꯗꯨ ꯑꯅꯧꯕ ꯍꯥꯏꯕꯨ ꯁꯤꯒ ꯂꯩꯔꯦ, ꯑꯗꯨ ꯁꯤꯒ ꯂꯩꯔꯦ ꯑꯅꯧꯕ ꯅꯨꯄꯤ꯫ ꯃꯥ ꯑꯩꯒꯤ ꯄꯣꯠ ꯆꯩ ꯄꯨꯝꯅꯃꯛ ꯂꯣꯏꯅ ꯁꯪꯒꯥꯏꯗꯅ ꯇꯧꯔꯤꯁꯦ ꯌꯦꯡꯉꯨ꯫ ꯁꯅꯥ ꯇꯧꯅꯨ ꯍꯥꯏꯕ꯫ ꯁꯤ ꯀꯥꯏ ꯇꯥꯔꯦꯅꯦ, ꯁꯤ ꯒ꯭ꯂꯥꯁ ꯀꯩ ꯁꯨꯃꯥꯏꯅ ꯀꯅꯥ ꯂꯣꯟꯁꯟꯅꯧ ꯍꯥꯏꯒꯦ ꯅꯉꯣꯟꯗ? ꯍꯣꯏ, ꯆꯟꯗꯣꯟ ꯊꯤꯟꯕꯤ ꯚꯥꯃꯣꯟ ꯅꯨꯄꯤ꯫ ꯊꯧꯔꯥꯅꯤ꯫ ꯈꯨꯝꯗ ꯃꯤꯅ ꯊꯧꯔꯥꯅꯤ꯫ ꯍꯥꯎ ꯍꯥꯏꯅꯕ꯭ꯔꯥ? ꯊꯧꯔꯥꯅꯤꯅ ꯍꯥꯎ ꯍꯥꯏꯅꯕ꯭ꯔꯥ? ꯀꯔꯤ? ꯒꯥ꯫ ꯒꯨꯗ꯫ ꯁꯅꯥ, ꯒꯨꯗ꯫ ꯁꯅꯥ, ꯁꯤ ꯂꯥꯛꯑꯣꯅꯦ, ꯋꯥꯔꯤ ꯑꯃ ꯍꯥꯏꯒꯦꯅꯦ꯫ ꯅꯪ ꯃꯃꯤꯡꯗꯣ ꯑꯝꯇ ꯍꯥꯏꯔꯛꯎꯅꯦ꯫ ꯂꯨꯂꯨ꯫ ꯀꯔꯤ? ꯂꯨꯂꯨ꯫ ꯂꯨꯂꯨ꯫ ꯑꯣ, ꯅꯪ ꯆꯟꯗꯣꯟ ꯀꯅꯥ ꯊꯤꯟꯕꯤꯕ? ꯆꯤꯆꯦ ꯊꯤꯟꯕꯤ꯫ ꯆꯤꯆꯦ ꯊꯤꯟꯕꯤ꯫ ꯑꯣ, ꯑꯗꯣ ꯅꯪꯒꯤ ꯄꯥꯟ ꯊꯥꯕ ꯋꯥꯔꯤꯗꯣ ꯑꯝꯇ ꯂꯤꯔꯛꯎꯅꯦ꯫ ꯄꯥꯟ ꯊꯥꯕ꯫ ꯆꯥꯛ ꯆꯥꯕ꯫ ꯍꯅꯨꯕ ꯑꯃ ꯂꯩꯔꯝꯃꯤꯗꯣ꯫ ꯍꯅꯨꯕ ꯑꯃ ꯂꯩꯔꯝꯃꯤ꯫ ꯖꯣꯡ ꯂꯥꯛꯑꯦ꯫ ꯄꯥꯟ ꯊꯥꯔꯦ꯫ ꯑꯗꯩ ꯆꯥꯔꯦ꯫ ꯍꯥꯏꯌꯨꯅꯦ꯫ ꯖꯣꯡ ꯂꯥꯛꯑꯦ꯫ ꯄꯥꯟ ꯊꯥꯔꯦ꯫ ꯍꯥꯏꯔꯣꯏꯗ꯭ꯔꯣ? ꯐꯔꯦ, ꯐꯔꯦ, ꯍꯥꯏꯔꯣꯏꯕꯅ ꯐꯔꯦ, ꯆꯠꯂꯣ, ꯆꯠꯂꯣ꯫ ꯕꯥꯏ꯫ ꯄꯣꯠꯀ ꯂꯣꯏ ꯆꯈꯥꯏ ꯂꯣꯏꯔꯦ ꯔꯨꯝꯒꯤ꯫ ꯑꯩꯒꯤ ꯕꯤꯟꯗꯤ ꯊꯝꯕ, ꯕꯤꯟꯗꯤ ꯊꯤ ꯐꯪꯗꯦ, ꯀꯗꯥꯏ ꯀꯗꯥꯏ ꯂꯪꯊꯣꯛꯈ꯭ꯔꯃꯣ ꯈꯪꯗꯦ꯫ ꯑꯗꯨꯒꯤ ꯃꯇꯨꯡ ꯀꯔꯤ ꯀꯔꯤꯅꯣ ꯄꯪꯂꯪꯗ ꯂꯪꯊꯣꯛꯏ ꯈꯪꯗꯦ꯫ ꯑꯩꯁ, ꯀꯅꯥ ꯂꯥꯛꯇꯣꯏꯅꯣ ꯁꯣꯝꯗꯒꯤ ꯃꯃꯥꯏ ꯇꯥꯏꯁꯦ ꯁꯅꯥ? ꯕꯤꯂꯨ ꯃꯃꯥꯏ ꯇꯥꯏꯁꯦ ꯀꯅꯥ ꯂꯥꯛꯇꯣꯏꯅꯣ? ꯕꯤꯂꯨ ꯃꯃꯥꯏ ꯇꯥꯏ꯫ ꯏꯁꯤꯡ ꯂꯥꯛꯑꯦ, ꯏꯁꯤꯡ ꯌꯥꯕ ꯊꯣꯛꯂꯛꯏꯅꯤ꯫ ꯁꯄ꯭ꯂꯥꯏꯒꯤ ꯏꯁꯤꯡ ꯂꯥꯛꯑꯦ ꯑꯩꯈꯣꯏ ꯁꯤꯗꯁꯨ꯫ ꯅꯍꯥꯟ ꯑꯩꯅ ꯂꯥꯛꯄ ꯅꯧꯔꯤꯉꯩꯗꯗꯤꯀꯣ ꯁꯄ꯭ꯂꯥꯏꯒꯤ ꯏꯁꯤꯡ ꯂꯥꯛꯑꯝꯗꯦꯕꯀꯣ, ꯃꯣꯏ ꯗꯂꯥꯗꯒꯤ ꯍꯥꯏꯗꯤ ꯄꯨꯈ꯭ꯔꯤ ꯀꯩꯀꯥꯗꯒꯤ ꯆꯥꯟꯅꯔꯝꯃꯦ꯫ ꯑꯗꯣ ꯍꯧꯖꯤꯛꯇꯤ ꯁꯄ꯭ꯂꯥꯏ ꯏꯁꯤꯡ ꯂꯥꯛꯑꯃꯤꯅ ꯁꯄ꯭ꯂꯥꯏꯗꯒꯤ ꯑꯣꯏꯅ ꯇꯧꯔꯦ꯫ ꯄꯨꯖꯥꯔꯤ, ꯀꯩ ꯏꯟꯖꯥꯡꯅꯣ? ꯍꯋꯥꯏ ꯊꯣꯡꯕ ꯑꯃ ꯍꯥꯏꯔꯣ, ꯃꯥꯏꯔꯦꯟ ꯊꯣꯡꯕ ꯑꯃ ꯍꯥꯏꯖꯜꯂꯣ, ꯑꯗꯒꯤ ꯁꯦꯝꯃꯣ ꯍꯥꯏꯇꯥꯔꯦ꯫ ꯀꯩ ꯏꯟꯖꯥꯡ ꯊꯣꯡꯉꯤꯅꯣ ꯍꯥꯏꯔꯣ, ꯄꯨꯖꯥꯔꯤ? ꯑꯩꯈꯣꯏꯒꯤ ꯍꯋꯥꯏ ꯊꯣꯡꯕ꯫ ꯑꯃꯦꯠꯄꯤ ꯃꯥꯏꯔꯦꯟ꯫ ꯍꯋꯥꯏ ꯊꯣꯡꯕ, ꯑꯃꯦꯠꯄꯤ ꯃꯥꯏꯔꯦꯟ꯫ ꯍꯥꯏꯗꯣꯛꯀꯅꯤ꯫ ꯁꯅꯥ, ꯀꯔꯤ ꯊꯛꯏꯅꯣ? ꯀꯔꯤ ꯊꯛꯏꯅꯣꯕ? ꯖꯨꯁ꯫ ꯑꯣ, ꯑꯣ, ꯐꯩ, ꯐꯩ, ꯊꯛꯎ, ꯊꯛꯎ꯫ ꯆꯦꯁ ꯇꯧꯁꯤꯁꯦ꯫ ꯀꯃꯥꯏ? ꯍꯥꯏꯗꯦ, ꯍꯥꯏꯗꯦ꯫ ꯆꯦꯁ ꯍꯥꯏꯌꯨ꯫ ꯊꯛꯑꯁꯤ ꯂꯥꯛꯑꯣ ꯃꯌꯥꯝ ꯍꯥꯏꯔꯣ꯫ ꯑꯗꯣ ꯃꯌꯥꯝ, ꯉꯁꯤꯗꯤꯀꯣ ꯍꯤꯟꯖꯥꯡꯁꯦ ꯑꯩꯅ ꯊꯣꯡꯖꯕ ꯅꯠꯇꯦ, ꯑꯩꯈꯣꯏ ꯆꯤꯌꯥꯝꯅ ꯊꯣꯡꯕꯅꯤ꯫ ꯑꯩꯅ ꯁꯨꯝ ꯚꯤꯗꯤꯑꯣ ꯂꯧꯔꯤꯅꯤ꯫ ꯑꯗꯣ ꯑꯁꯤꯁꯦ ꯑꯣꯔꯍꯣꯜ ꯊꯣꯡꯕꯅꯦꯕꯀꯣ꯫ ꯑꯣꯔꯍꯣꯜꯁꯦ ꯃꯍꯤꯗꯤ ꯈꯤꯇꯪ ꯂꯥꯡꯉꯦ꯫ ꯑꯩꯈꯣꯏꯁꯦ ꯃꯍꯤ ꯂꯥꯡꯉꯒꯅ ꯍꯦꯟꯅ ꯆꯥꯕ ꯄꯥꯝꯃꯦꯕꯀꯣ, ꯑꯗꯨꯒꯤ ꯃꯍꯤꯁꯦ ꯈꯤꯇꯪ ꯂꯥꯡꯍꯟꯕꯅꯦ꯫ ꯑꯗꯨꯒ ꯑꯩ ꯁꯤꯒꯅ ꯀꯣꯕꯤ ꯉꯧꯕꯅꯦꯕꯀꯣ꯫ ꯀꯣꯕꯤꯁꯦ ꯈꯤꯇꯪ ꯗ꯭ꯔꯥꯏ ꯑꯣꯏꯅ ꯈꯤꯇꯪ ꯀꯥꯔꯞ ꯇꯧꯔꯒ ꯉꯧꯋꯦꯕꯀꯣ꯫ ꯁꯨꯃꯥꯏꯅ ꯉꯧꯕꯅ ꯍꯦꯟꯅ ꯆꯥꯅꯩ, ꯌꯥꯝ ꯄꯥꯝꯃꯦ ꯍꯥꯏꯅꯀꯣ꯫ ꯑꯗꯨꯒꯤ ꯁꯨꯃꯥꯏꯅ ꯉꯧꯔꯤꯅꯤ, ꯃꯌꯥꯝꯁꯨ ꯇ꯭ꯔꯥꯏ ꯇꯧꯕꯤꯌꯨ꯫ ꯑꯗꯣ ꯁꯤꯒꯅ ꯑꯥꯂꯨ ꯃꯦꯠꯄꯅꯦꯕꯀꯣ꯫ ꯑꯩꯈꯣꯏꯗꯤ ꯉꯁꯤ ꯃꯦꯔꯥꯃꯦꯁꯅꯤ, ꯑꯗꯨꯅ ꯃꯣꯔꯣꯛ ꯀꯥꯟꯖꯤ ꯌꯦꯅꯝ ꯁꯣꯛ ꯇꯧꯔꯒ ꯑꯣꯏꯅ ꯃꯦꯠꯂꯦ꯫ ꯑꯗꯨꯒ ꯑꯩ ꯁꯤꯁꯤꯅ ꯃꯥꯏꯔꯦꯜ ꯊꯣꯡꯕꯅꯦꯕꯀꯣ꯫ ꯃꯥꯏꯔꯦꯜꯁꯦ ꯑꯩꯈꯣꯏ ꯆꯤꯆꯦꯒꯤ ꯊꯣꯡꯕꯤꯕꯅꯤ꯫ ꯑꯩꯈꯣꯏ ꯆꯤꯆꯦꯗꯤ ꯃꯥꯏꯔꯦꯜ ꯌꯥꯝꯅ ꯄꯥꯝꯖꯩꯌꯦꯕꯀꯣ, ꯑꯗꯨꯒꯤꯅꯤ꯫ ꯑꯗꯣ ꯃꯌꯥꯝ, ꯑꯩꯒꯤ ꯆꯦꯅꯦꯜꯁꯦꯀꯣ ꯃꯨꯛꯕꯥꯡ ꯌꯥꯝꯅ ꯇꯧꯗ꯭ꯔꯦ, ꯑꯗꯩ ꯁꯥꯁꯨ ꯁꯥꯔꯦꯀꯣ, ꯑꯗꯨꯅ ꯃꯨꯛꯕꯥꯡꯗꯣ ꯇꯧꯗ꯭ꯔꯦ꯫ ꯃꯊꯪꯗ ꯁꯨꯝ ꯇꯧꯔꯛꯄ ꯉꯝꯕ꯭ꯔꯥ ꯌꯦꯡꯒꯦ꯫ ꯃꯌꯥꯝ, ꯑꯩ ꯍꯧꯖꯤꯛ ꯆꯥꯛ ꯇꯣꯛꯑꯦ, ꯑꯗꯨꯅ ꯍꯧꯖꯤꯛ ꯑꯩ ꯍꯩꯅꯧꯁꯦ ꯊꯨꯝ ꯃꯣꯔꯣꯛ ꯆꯥꯒꯦ ꯇꯧꯔꯤꯅꯤ꯫ ꯁꯣꯏꯕ ꯂꯣꯏꯖꯔꯦ, ꯑꯗꯨꯝ ꯆꯥꯕꯁꯨ ꯑꯗꯨꯝ ꯍꯧꯖꯔꯦ꯫ ꯑꯗꯣ ꯍꯧꯖꯤꯛꯁꯦ ꯍꯩꯅꯧ ꯑꯃꯨꯟꯕ ꯑꯣꯏꯅ ꯆꯥꯔꯦꯕꯀꯣ, ꯑꯁꯪꯕꯗꯤ ꯐꯪꯗ꯭ꯔꯃꯤꯅ, ꯍꯥꯏꯗꯤ ꯌꯥꯝꯅ, ꯍꯥꯏꯗꯤ ꯆꯥꯅꯤꯡꯉꯛꯄ ꯍꯥꯏꯇꯥꯔꯦꯕꯀꯣ, ꯆꯥꯛ ꯇꯣꯛꯂꯛꯄꯒꯤ꯫ ꯑꯗꯨꯗꯨꯒꯤ ꯑꯩꯅ ꯁꯨꯝ ꯍꯩꯅꯧ ꯑꯃꯨꯟꯕꯁꯦ ꯊꯨꯝ ꯃꯣꯔꯣꯛ ꯇꯧꯔꯒ ꯆꯥꯔꯤꯅꯦꯕ꯫ ꯑꯗꯣ ꯂꯨꯂꯨꯁꯦ ꯌꯥꯝꯅ ꯌꯦꯠꯂꯤ ꯃꯌꯥꯝ, ꯉꯥꯏꯍꯥꯛꯇꯪ ꯆꯥꯕꯁꯤꯒ ꯁꯥꯟꯇꯤ ꯄꯤꯗꯦ ꯑꯩꯉꯣꯟꯗ ꯇꯧꯔꯤꯁꯦ, ꯌꯦꯡꯉꯨ ꯀꯥꯔꯟ ꯇꯨꯔꯟ꯫ ꯑꯗꯨꯅꯤ ꯃꯌꯥꯝ, ꯑꯩꯒꯤ ꯕ꯭ꯂꯣꯒꯁꯦꯀꯣ ꯌꯥꯝꯅꯗꯤ ꯁꯤꯝꯄꯜ ꯑꯣꯏꯕ ꯕ꯭ꯂꯣꯒꯅꯦꯕꯀꯣ ꯃꯌꯥꯝ꯫ ꯍꯥꯏꯗꯤ ꯌꯥꯝꯅ ꯀꯃꯥꯏ ꯍꯥꯏꯅꯤ, ꯆꯠꯄ ꯈꯣꯠꯄ ꯑꯃ ꯑꯃ ꯑꯗꯨꯝꯕꯒꯤꯗꯤ ꯌꯥꯎꯗ꯭ꯔꯦꯀꯣ꯫ ꯌꯥꯝꯅ ꯌꯨꯝꯗ ꯁꯨꯝ ꯂꯩꯕꯒꯤꯀꯣ, ꯌꯥꯝꯅ ꯁꯤꯝꯄꯜ ꯑꯣꯏꯕ ꯕ꯭ꯂꯣꯒꯅꯤ꯫ ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯤꯕꯨ ꯂꯥꯏꯛ, ꯁꯤꯌꯔ, ꯁꯕꯁꯀ꯭ꯔꯥꯏꯕ ꯑꯃꯗꯤ ꯀꯃꯦꯟ ꯇꯧꯕꯤꯔꯝꯃꯨ꯫ ꯃꯌꯥꯝ, ꯉꯁꯤꯒꯤ ꯑꯣꯏꯅꯗꯤ ꯕꯥꯏ ꯕꯥꯏ꯫